Wangang bada bu mingon da michina phabu yengdaba. Magu mami sidi punsida amuktabau thengnedre. Laiba ki wafam moiriba merger agreement amuk nahona inabagi mathau tai. Merger agreement tawkhibagi mayokta asok kan hona ngi serak ꯑꯩꯈꯣꯏꯒꯤ ꯏꯅꯤꯡꯊꯧꯗ ꯂꯩꯖꯔꯝꯕ ꯑꯩꯈꯣꯏꯒꯤ ꯃꯩꯇꯩꯁꯤꯡꯒꯤ ꯑꯣꯏꯕ ꯀꯁꯇꯝ ꯔꯤꯂꯤꯖꯟ ꯔꯥꯏꯠ ꯁꯤꯔꯤꯃꯣꯅꯤ ꯄꯨꯝꯅꯃꯛ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯅ ꯁꯤꯔꯤ ꯒꯣꯕꯤꯟꯗꯖꯤ ꯇꯦꯝꯄꯜ ꯑꯦꯛ 1972 ꯀꯧꯕ ꯑꯃ ꯄꯥꯁ ꯇꯧꯊꯣꯛꯑꯒ ꯀꯔꯤꯒꯤꯗꯃꯛ ꯑꯇꯣꯞꯄ ꯆꯠꯅꯕꯤꯔꯤꯕꯅꯣ? ꯄꯨꯟꯁꯤꯒꯤ ꯂꯥꯟꯐꯝꯗ ꯃꯥꯏꯊꯤꯔꯕ ꯂꯥꯟꯅꯤ ꯄꯨꯟꯁꯤꯒꯤ ꯂꯥꯟꯐꯝꯗ ꯃꯥꯏꯊꯤꯔꯕ ꯂꯥꯟꯅꯤ